ꯍꯧꯖꯤꯛ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯒ ꯃꯔꯤ ꯂꯩꯅꯅ ꯆꯤꯡ ꯑꯃꯁꯨꯡ ꯇꯝꯄꯥꯛꯀꯤ ꯇꯣꯉꯥꯟ-ꯇꯣꯉꯥꯟꯕ ꯃꯐꯝꯁꯤꯡꯗ ꯁꯥꯖꯤꯜꯂꯝꯕ ꯕꯪꯀꯔꯁꯤꯡ ꯁꯤꯗꯣꯛꯄꯒꯤ ꯊꯕꯛ ꯂꯦꯞꯇꯅ ꯆꯠꯊꯔꯤ ꯍꯥꯏꯅ ꯂꯩꯉꯥꯛꯀꯤ ꯃꯥꯏꯀꯩꯗꯒꯤ ꯐꯣꯡꯗꯣꯛꯂꯕꯁꯨ ꯏꯝꯐꯥꯜ ꯏꯁ ꯗꯤꯁꯇ꯭ꯔꯤꯛꯀꯤ ꯂꯝꯂꯥꯏ ꯀꯦꯟꯗ꯭ꯔꯒꯤ ꯃꯅꯨꯡ ꯆꯟꯕ ꯌꯥꯏꯉꯪꯄꯣꯛꯄꯤꯒꯤ ꯃꯩꯇꯩ ꯈꯨꯜꯒ ꯅꯛꯅꯕ ꯎꯌꯣꯛ ꯆꯤꯡꯒꯤ ꯃꯐꯝ ꯈꯔꯗ ꯁꯨ ꯆꯠꯅꯔꯤꯕ ꯀꯨꯀꯤ ꯈꯨꯠꯂꯥꯏ ꯄꯥꯏꯕꯁꯤꯡꯅ ꯑꯅꯧꯕ ꯃꯈꯜꯒꯤ ꯕꯪꯀꯔ ꯀꯌꯥ ꯁꯥꯖꯤꯜꯂꯛꯂꯦ ꯍꯥꯏꯔꯤ꯫ ꯃꯐꯝ ꯑꯗꯨꯒꯤ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ ꯀꯨꯀꯤ ꯈꯨꯠꯂꯥꯏ ꯄꯥꯏꯕꯁꯤꯡ ꯑꯗꯨꯅ ꯌꯥꯏꯉꯪꯄꯣꯛꯄꯤ ꯎꯌꯣꯛ ꯆꯤꯡꯒ ꯇꯥꯏꯅꯕ ꯃꯩꯇꯩꯁꯤꯡꯅ ꯁꯪꯒ꯭ꯔꯥꯝ ꯈꯨꯟ ꯍꯥꯏꯅ ꯈꯪꯅꯕ ꯍꯧꯖꯤꯛꯅ ꯀꯨꯀꯤꯁꯤꯡꯅ ꯄꯤ ꯐꯥꯏꯃꯣꯜ ꯑꯃꯁꯨꯡ ꯇꯨꯏꯁꯦꯟ ꯍꯥꯏꯅ ꯃꯃꯤꯡ ꯑꯣꯟꯈ꯭ꯔꯕ ꯃꯐꯝꯁꯤꯡ ꯑꯁꯤꯗ ꯅꯧꯅ ꯕꯪꯀꯔꯁꯤꯡ ꯁꯥꯖꯤꯜꯂꯛꯈꯤꯕꯅꯤ ꯍꯥꯏꯔꯤ꯫ ꯄꯥꯎ ꯑꯁꯤꯅ ꯍꯥꯏ ꯃꯃꯥꯡ ꯊꯥꯒꯤ ꯇꯥꯡ 18ꯗꯒꯤ ꯍꯧꯅ ꯈꯨꯜ ꯑꯗꯨꯗ ꯑꯍꯥꯟꯕ ꯑꯣꯏꯅ ꯀꯨꯀꯤꯁꯤꯡꯅ ꯕꯪꯀꯔ ꯑꯃ ꯁꯥꯒꯠꯂꯛꯈꯤꯕ ꯂꯣꯏꯅꯅ ꯃꯐꯝ ꯑꯗꯨꯗꯒꯤ ꯃꯩꯇꯩ ꯈꯨꯜꯁꯤꯡ ꯇꯝꯅ ꯅꯣꯡꯃꯩ ꯀꯥꯞꯁꯤꯜꯂꯛꯄꯗꯒꯤ ꯈꯨꯜ ꯑꯗꯨꯕꯨ ꯉꯥꯛ ꯁꯦꯜꯂꯤꯕ BSFꯒꯤ ꯀꯥꯡꯕꯨꯅꯁꯨ ꯍꯟꯗꯨꯅ ꯃꯥꯏꯀꯩ ꯑꯅꯤꯃꯛꯇ ꯈꯨꯠ ꯊꯣꯛꯅꯈꯤ꯫ ꯊꯧꯗꯣꯛ ꯑꯗꯨꯅ ꯃꯔꯝ ꯑꯣꯏꯔꯒ ꯍꯧꯖꯤꯛ ꯃꯥꯏꯀꯩ ꯑꯗꯣꯝꯒꯤ ꯃꯤꯌꯥꯝꯅ ꯃꯤꯄꯥꯏꯅꯕ ꯄꯣꯛꯅꯔꯤꯉꯩ ꯆꯔꯛ ꯑꯁꯤꯗ ꯃꯈꯥ ꯇꯥꯅ ꯑꯅꯧꯕ ꯕꯪꯀꯔ ꯈꯔꯁꯨ ꯁꯥꯖꯤꯜꯂꯛꯈꯤꯕꯅꯤ ꯍꯥꯏꯔꯤ꯫ ꯃꯐꯝ ꯑꯗꯨꯒꯤ ꯈꯨꯟꯖꯥꯁꯤꯡꯅ ꯃꯃꯤ ꯇꯤꯚꯤꯗ ꯐꯣꯡꯗꯣꯔꯛꯄꯒꯤ ꯃꯇꯨꯡ ꯏꯟꯅꯗꯤ ꯎꯌꯣꯛ ꯆꯤꯡꯒꯤ ꯃꯐꯝꯁꯤꯡꯗ ꯅꯧꯅ ꯁꯥꯖꯤꯜꯂꯛꯂꯤꯕ ꯕꯪꯀꯔꯁꯤꯡ ꯑꯁꯤ ꯂꯩꯉꯥꯛꯀꯤ ꯃꯥꯏꯀꯩꯗꯒꯤ ꯑꯊꯨꯕ ꯃꯇꯝꯒꯤ ꯃꯅꯨꯡꯗ ꯂꯧꯊꯣꯛꯄꯤꯌꯨ ꯑꯃꯗꯤ ꯃꯐꯝ ꯑꯗꯨꯗꯒꯤ ꯀꯨꯀꯤ ꯈꯨꯠꯂꯥꯏ ꯄꯥꯏꯕꯁꯤꯡ ꯇꯥꯟꯊꯣꯛꯄꯤꯌꯨ ꯍꯥꯏꯔꯛꯂꯤ꯫ ꯑꯩꯈꯣꯏꯒꯤ ꯌꯥꯡꯄꯣꯛꯄꯤꯒꯤ ꯈꯨꯟꯖꯥꯒꯤ ꯑꯣꯏꯅꯁꯨ ꯂꯩꯖꯔꯤꯕ ꯑꯩꯈꯣꯏ ꯃꯅꯤꯡꯗ ꯂꯩꯖꯔꯤꯕ ꯎꯌꯣꯛꯁꯤꯡꯁꯦ ꯃꯁꯤꯗꯩꯁꯤꯗ ꯑꯩꯈꯣꯏ ꯂꯩꯉꯥꯛ ꯍꯧꯖꯤꯛꯃꯛ ꯕꯪꯀꯔ ꯁꯥꯖꯤꯜꯂꯛꯄꯒꯤ ꯐꯤꯕꯝ ꯑꯃ ꯂꯥꯛꯏꯕꯁꯤ ꯃꯁꯤꯅ ꯃꯔꯝ ꯑꯣꯏꯔꯒ ꯌꯥꯡꯄꯣꯛꯄꯤ ꯈꯨꯟꯖꯥ ꯑꯃꯗꯤ ꯑꯀꯣꯏꯕꯗ ꯂꯩꯔꯤꯕ ꯃꯤꯌꯥꯝꯅ ꯌꯥꯝꯅ ꯅꯨꯡꯉꯥꯏꯇꯕ ꯑꯃ ꯐꯥꯎꯔꯦ꯫ ꯍꯥꯟꯅ ꯑꯩꯈꯣꯏꯒꯤ ꯌꯥꯡꯄꯣꯛꯄꯤ ꯈꯨꯟꯁꯤꯡꯒꯤ ꯃꯅꯨꯡꯗ ꯂꯩꯔꯤꯕ ꯑꯗꯨꯒꯨꯝꯂꯕ ꯁꯪꯒ꯭ꯔꯥꯟ ꯍꯥꯏꯅ ꯑꯩꯈꯣꯏꯅ ꯃꯩꯇꯩꯁꯤꯡꯅ ꯃꯇꯝ ꯉꯜꯂꯤꯉꯩꯗꯒꯤ ꯑꯣꯏꯅ ꯁꯪꯒ꯭ꯔꯥꯟ ꯍꯥꯏꯅ ꯈꯪꯅꯕ ꯑꯗꯨꯕꯨ ꯍꯧꯖꯤꯛ ꯀꯨꯀꯤꯁꯤꯡꯅ ꯃꯈꯣꯏꯒꯤ ꯃꯃꯤꯡ ꯂꯧꯔꯒ ꯄꯤ ꯐꯥꯏꯃꯣꯜ ꯑꯃꯗꯤ ꯇꯨꯏꯁꯟ ꯍꯥꯏꯅ ꯊꯣꯜꯂꯕ ꯃꯐꯝꯁꯤꯗ ꯀꯨꯀꯤ ꯃꯤꯂꯤꯇꯦꯟꯁꯤꯡ ꯂꯥꯛꯑꯒ ꯃꯐꯝꯁꯤꯗ ꯂꯩꯕ ꯑꯃꯗꯤ ꯃꯐꯝꯁꯤꯗꯒꯤ ꯅꯣꯡꯃꯩ ꯀꯥꯞꯊꯣꯔꯛꯄ ꯂꯩꯈ꯭ꯔꯕ ꯃꯇꯨꯡꯗ ꯉꯔꯥꯡꯃꯛ ꯑꯩꯈꯣꯏꯒꯤ ꯃꯅꯤꯡꯆꯤꯡ ꯌꯥꯡꯄꯣꯛꯄꯤꯒꯤ ꯃꯅꯤꯡꯆꯤꯡ ꯎꯌꯣꯛꯆꯤꯡ ꯑꯣꯏꯔꯤꯕ ꯖꯒꯥꯁꯤꯗ ꯕꯪꯀꯔ ꯑꯅꯧꯕ ꯑꯃ ꯁꯥꯒꯠꯂꯛꯄꯒ ꯂꯣꯏꯅꯅ ꯉꯔꯥꯡꯁꯤ ꯃꯐꯝꯁꯤꯗꯒꯤ ꯅꯣꯡꯃꯩ ꯀꯥꯞꯊꯣꯔꯛꯄꯗꯒꯤ ꯃꯐꯝꯁꯤꯕꯨ ꯉꯥꯛ ꯁꯦꯜꯂꯤꯕ BSFꯀꯁꯨ ꯍꯟꯗꯨꯅ ꯅꯣꯡꯃꯩ ꯀꯥꯞꯅꯕꯒꯤ ꯊꯧꯗꯣꯛ ꯊꯣꯛꯈꯤꯕ ꯂꯩꯔꯦ꯫ ꯃꯁꯤꯅ ꯃꯔꯝ ꯑꯣꯏꯔꯒ ꯉꯔꯥꯡꯃꯛꯁꯨ ꯌꯥꯡꯄꯣꯛꯄꯤ ꯈꯨꯟꯖꯥꯁꯤꯡꯒꯤ ꯏꯃꯥ ꯏꯕꯦꯜꯁꯤꯡ ꯑꯃꯗꯤ ꯅꯨꯄꯤ ꯑꯉꯥꯡꯁꯤꯡ ꯃꯤꯄꯥꯏ ꯊꯕꯥꯏꯅꯗꯨꯅ ꯈꯨꯟ ꯊꯥꯗꯣꯛꯇꯨꯅ ꯆꯦꯟꯅꯈꯤꯕꯒꯤ ꯊꯧꯗꯣꯛ ꯂꯩ꯫ ꯃꯔꯝ ꯑꯗꯨꯅ ꯂꯩꯉꯥꯛꯅ ꯕꯪꯀꯔ ꯊꯨꯒꯥꯏꯅꯕꯒꯤ ꯑꯗꯨꯒꯨꯝꯕ ꯑꯣꯔꯗꯔ ꯑꯃ ꯂꯩꯅ ꯍꯧꯖꯤꯛ ꯑꯊꯨꯕ ꯃꯇꯝꯗ ꯁꯤꯗ ꯁꯥꯒꯠꯂꯛꯏꯕ ꯕꯪꯀꯔ ꯁꯥꯒꯠꯂꯛꯄꯒ ꯑꯗꯨꯒꯤ ꯃꯊꯛꯇꯁꯨ ꯅꯣꯡꯃꯩ ꯀꯥꯞꯁꯤꯟꯕꯤꯔꯛꯑꯕ ꯁꯤꯒꯨꯝꯕ ꯕꯪꯀꯔꯁꯦ ꯂꯩꯉꯥꯛꯅ ꯑꯊꯨꯕ ꯃꯇꯝꯗ ꯌꯥꯔꯤꯕ ꯃꯈꯩ ꯏꯃꯤꯗꯤꯌꯦꯠꯂꯤ ꯃꯁꯤ ꯂꯧꯊꯣꯛꯄꯤꯔꯒ ꯑꯃꯗꯤ ꯃꯐꯝꯁꯤꯗ ꯂꯩꯔꯤꯕ ꯀꯨꯀꯤ ꯃꯤꯂꯤꯇꯦꯟꯁꯤꯡꯁꯦ ꯃꯔꯤ ꯂꯩꯅꯕ ꯂꯩꯉꯥꯛꯁꯤꯡꯅ ꯑꯣꯔꯗꯔ ꯇꯧꯕꯤꯔꯒ ꯑꯊꯨꯕ ꯃꯇꯝꯗ ꯇꯧꯊꯣꯛꯄꯤꯅꯕ ꯑꯄꯤꯜ ꯇꯧꯖꯔꯤ꯫